All Manipur Film Producer Association, ꯑꯝꯐꯥꯒꯤ website ꯑꯃ ꯉꯁꯤ ꯃꯅꯤꯄꯨꯔ ꯄ꯭ꯔꯦꯁ ꯀ꯭ꯂꯕꯇ ꯂꯣꯟꯆ ꯇꯧꯈ꯭ꯔꯦ꯫ ꯋꯦꯕꯁꯥꯏꯠ ꯂꯣꯟꯆ ꯇꯧꯕꯒꯤ ꯊꯧꯔꯝ ꯑꯗꯨꯗ L ꯁꯨꯔꯖꯀꯥꯟꯇ ꯁꯔꯃ, Chairman, Film Forum Manipur, Somen ꯃꯣꯏꯔꯥꯡꯆꯥ, President, All Manipur Film Producer Association, ꯑꯝꯐꯥ ꯑꯃꯗꯤ T ꯂꯣꯀꯦꯟꯗ꯭ꯔꯣ ꯁꯤꯡ, President, Cine Actor Guild ꯃꯅꯤꯄꯨꯔꯅ ꯑꯊꯣꯏꯕ ꯃꯤꯊꯨꯡ, ꯊꯧꯔꯝ ꯃꯄꯨ ꯑꯃꯗꯤ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯑꯝꯐꯥꯒꯤ ꯋꯦꯕꯁꯥꯏꯠ ꯍꯥꯡꯗꯣꯛꯄ ꯑꯗꯨꯒ ꯃꯔꯤ ꯂꯩꯅꯅ ꯑꯦꯁꯣꯁꯤꯌꯦꯁꯟ ꯑꯁꯤꯒꯤ ꯖꯦꯅꯔꯦꯜ ꯁꯦꯀ꯭ꯔꯦꯇꯔꯤ ꯖꯣꯏꯆꯥꯟ ꯃꯣꯏꯔꯥꯡꯊꯦꯝꯅ ꯍꯥꯏꯈꯤꯕꯗ, ꯃꯅꯤꯄꯨꯔꯒꯤ ꯐꯤꯜꯝꯒꯤ ꯈꯣꯡꯆꯠ ꯑꯁꯤ ꯀꯗꯥꯏꯗ ꯀꯝꯗꯧꯅ ꯂꯩꯔꯤꯕꯒꯦ ꯍꯥꯏꯕ ꯑꯩꯈꯣꯏꯒꯤ ꯂꯝꯗꯝ ꯑꯃꯗꯤ ꯋꯥꯡꯃꯗ ꯂꯩꯔꯤꯕꯁꯤꯡꯅ ꯈꯪꯗꯅ ꯂꯩꯔꯤ꯫ ꯃꯁꯤꯗ ꯋꯦꯕꯁꯥꯏꯠ ꯑꯁꯤꯒꯤ ꯃꯇꯦꯡꯅ ꯏꯪ 1972ꯗꯒꯤ ꯍꯧꯔꯛꯈꯤꯕ ꯃꯅꯤꯄꯨꯔꯒꯤ ꯐꯤꯜꯝꯒꯤ ꯇꯥꯏꯕꯪ ꯑꯁꯤꯅ ꯈꯪꯍꯟꯅꯤꯡꯕ ꯀꯌꯥꯁꯤꯡ ꯑꯗꯨ ꯈꯪꯍꯟꯕ ꯉꯝꯂꯒꯅꯤ ꯑꯃꯗꯤ ꯈꯪꯍꯟꯕꯒꯤ ꯋꯥꯈꯜꯂꯣꯟꯒ ꯂꯣꯏꯅꯅ ꯃꯅꯤꯄꯨꯔꯒꯤ ꯐꯤꯜꯝꯒꯤ ꯇꯥꯏꯕꯪꯗ ꯃꯔꯨ ꯑꯣꯏꯔꯤꯕ ꯄ꯭ꯔꯗ꯭ꯌꯨꯁꯔꯁꯤꯡꯒꯤ ꯂꯨꯞ ꯑꯃ ꯂꯩꯔꯤ ꯍꯥꯏꯕ ꯑꯁꯤ ꯁꯛꯇꯥꯛꯄꯗ ꯃꯇꯦꯡ ꯑꯣꯏꯔꯒꯅꯤ ꯍꯥꯏꯅ ꯐꯣꯡꯗꯣꯛꯈꯤ꯫ ꯑꯗꯣ ꯑꯩꯈꯣꯏ ꯀꯩꯅꯣꯒꯤ ꯋꯦꯕꯁꯥꯏꯠ ꯍꯥꯡꯉꯤꯁꯦ ꯑꯩꯈꯣꯏꯒꯤ ꯃꯅꯤꯄꯨꯔꯒꯤ ꯐꯤꯂꯝ ꯑꯣꯔ ꯃꯅꯤꯄꯨꯔꯒꯤ ꯄ꯭ꯔꯗ꯭ꯌꯨꯁꯔꯁ ꯃꯌꯥꯝ ꯑꯃ ꯍꯥꯟꯅ ꯑꯩꯈꯣꯏꯒꯤ ꯐꯤꯂꯝ ꯍꯦꯛ ꯍꯧꯔꯛꯄꯗꯒꯤ, 1972ꯗꯒꯤ ꯑꯩꯈꯣꯏ ꯁꯤꯅꯦꯃꯥ ꯍꯧꯔꯛꯏꯅꯤꯀꯣ꯫ ꯁꯤꯗꯒꯤ ꯑꯩꯈꯣꯏ ꯄ꯭ꯔꯗ꯭ꯌꯨꯁꯔ ꯑꯦꯁꯣꯁꯤꯌꯦꯁꯟ 1978ꯇ ꯐꯣꯔꯝ ꯇꯧꯔꯦ꯫ ꯑꯩꯈꯣꯏꯅ ꯃꯅꯤꯄꯨꯔ ꯁꯤꯅꯦꯃꯥ ꯍꯦꯛ ꯍꯧꯔꯛꯄꯗꯒꯤ ꯍꯧꯖꯤꯛꯐꯥꯎꯒꯤ ꯂꯩꯔꯤꯕ ꯐꯤꯂꯝꯁꯤꯡ, ꯑꯩꯈꯣꯏꯒꯤ ꯑꯦꯁꯣꯁꯤꯌꯦꯁꯟꯁꯤ ꯌꯥꯎꯔꯤꯕ ꯄ꯭ꯔꯗ꯭ꯌꯨꯁꯔꯁ ꯃꯌꯥꯝꯒꯤ ꯂꯤꯁ ꯑꯩꯈꯣꯏ ꯋꯦꯕꯁꯥꯏꯠꯁꯤꯗ ꯊꯥꯒꯠꯂꯛꯇꯣꯏꯅꯤ꯫ ꯁꯣ ꯋꯦꯕꯁꯥꯏꯠ ꯏꯁ ꯑꯩꯈꯣꯏꯒꯤ ꯀꯩꯅꯣ ꯑꯃ ꯑꯣꯏꯗꯣꯏꯅꯤ ꯍꯥꯏꯇꯥꯔꯦ, ꯃꯐꯝ ꯑꯃ ꯑꯣꯏꯗꯣꯏꯅꯤ ꯍꯥꯏꯇꯥꯔꯦ꯫ ꯃꯅꯤꯄꯨꯔꯒꯤ ꯑꯩꯈꯣꯏꯒꯤ ꯐꯤꯂꯝꯁꯀꯤ ꯑꯥꯔꯀꯥꯏꯚ ꯃꯌꯥꯝ ꯑꯃꯁꯨ ꯎꯕ ꯐꯪꯒꯅꯤ꯫ Then ꯑꯩꯈꯣꯏꯒꯤ ꯃꯅꯤꯄꯨꯔ ꯐꯤꯂꯝꯁꯦ ꯀꯥꯏꯗ ꯀꯃꯥꯏꯅ ꯂꯩꯔꯤꯒꯦ ꯍꯧꯖꯤꯛꯁꯦ ꯍꯥꯏꯕ ꯑꯇꯣꯞꯄ ꯀꯟꯇ꯭ꯔꯤ ꯃꯌꯥꯝꯁꯨ ꯈꯪꯅꯤꯡꯕ ꯂꯩꯒꯅꯤ, ꯑꯇꯣꯞꯄ ꯁ꯭ꯇꯦꯠ ꯃꯌꯥꯝꯁꯨ ꯈꯪꯅꯤꯡꯕ ꯂꯩꯒꯅꯤ꯫ ꯎꯕ ꯐꯪꯗꯕ ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟꯁꯦ ꯀꯃꯥꯏꯅ ꯂꯩꯔꯤꯒꯦ ꯈꯪꯗꯕꯁꯨ ꯃꯌꯥꯝ ꯂꯩꯔꯤ꯫ Then ꯑꯩꯈꯣꯏꯒꯤ ꯋꯦꯕꯁꯥꯏꯠꯁꯤꯃ ꯂꯩ ꯇꯥꯔꯒꯗꯤ ꯑꯩꯈꯣꯏꯁꯨ ꯄ꯭ꯔꯗ꯭ꯌꯨꯁꯔꯁ ꯒꯤꯜ ꯑꯃ ꯍꯤꯡꯉꯤ, ꯃꯅꯤꯄꯨꯔꯁꯦ ꯑꯦꯁꯣꯁꯤꯌꯦꯁꯟ ꯑꯃ ꯂꯩꯔꯤ ꯍꯥꯏꯕꯒꯤ ꯃꯌꯥꯝꯁꯨ ꯆꯥꯎꯅ ꯎꯕꯁꯨ ꯐꯪꯒꯅꯤ꯫ Then ꯑꯇꯣꯞꯄ ꯑꯦꯁꯣꯁꯤꯌꯦꯁꯟ, ꯑꯇꯣꯞꯄ ꯒꯤꯜꯁ, ꯑꯇꯣꯞꯄ ꯀꯟꯇ꯭ꯔꯤꯁꯀꯤ, then ꯑꯇꯣꯞꯄ ꯁ꯭ꯇꯦꯠꯀꯤ ꯀꯣꯑꯣꯔꯗꯤꯅꯦꯁꯟ ꯃꯌꯥꯝ ꯇꯧꯕ ꯌꯥꯔꯅꯤ ꯑꯩꯈꯣꯏꯒꯤ ꯋꯦꯕꯁꯥꯏꯠꯀꯤ ꯊ꯭ꯔꯨꯗꯒꯤ ꯍꯥꯏꯇꯥꯔꯦ꯫ ꯁꯤꯅ ꯑꯩꯈꯣꯏꯅ ꯑꯦꯅꯤ ꯍꯪꯕ ꯃꯇꯝꯗ ꯑꯩꯈꯣꯏꯗ ꯁꯛ ꯇꯥꯛꯁꯤ ꯍꯥꯏꯇꯥꯔꯦꯀꯣ ꯃꯌꯥꯝꯗ꯫ All Manipur Film Producer Association ꯍꯥꯏꯁꯦ ꯁꯤꯗ ꯂꯩꯔꯦ, www.amfpa, All Manipur Film Producer Association.in ꯁꯤꯗ ꯆꯪꯕꯤꯔꯒ ꯂꯣꯏ ꯌꯦꯡꯕ ꯌꯥꯔꯅꯤ꯫ ꯃꯣꯏꯒꯁꯨ ꯑꯩꯈꯣꯏꯒ ꯄꯥꯎ ꯐꯥꯎꯅꯕꯒꯤ ꯍꯥꯏꯇꯥꯔꯦꯀꯣ꯫ ꯑꯗꯨ ꯍꯦꯟꯅ ꯐꯤꯂꯝꯗ ꯑꯩꯈꯣꯏ ꯍꯧꯖꯤꯛ ꯇꯧꯔꯤꯁꯤꯗꯤ ꯑꯇꯣꯞꯄ ꯁ꯭ꯇꯦꯠꯇ ꯑꯣꯔ ꯑꯇꯣꯞꯄ ꯀꯟꯇ꯭ꯔꯤꯗ ꯄ꯭ꯔꯗ꯭ꯌꯨꯁꯔꯁ ꯃꯌꯥꯝ ꯀꯔꯤ ꯆꯠꯅꯔꯤꯒꯦ ꯈꯪꯄꯣꯟꯇꯦ꯫ ꯖꯁ ꯁꯤꯅꯦꯃꯥ ꯑꯃ ꯔꯤꯂꯤꯁ ꯇꯧꯔꯀꯥꯟꯗ, ꯐꯣꯔ ꯑꯦꯛꯖꯥꯝꯄꯜ, ꯁꯤꯅꯦꯃꯥ ꯑꯃ ꯔꯤꯂꯤꯁ ꯇꯧꯔꯦ, ꯑꯩꯈꯣꯏꯅ ꯅꯦꯠꯐ꯭ꯂꯤꯛꯁꯇ ꯑꯣꯔ ꯑꯦꯃꯥꯖꯣꯟꯗ ꯑꯣꯔ ꯌꯨꯇ꯭ꯌꯨꯕꯇ ꯌꯦꯡꯉ ꯈꯪꯕꯗꯪ ꯋꯥꯅꯦꯕ꯫ ꯕꯦꯛ ꯁꯥꯏꯠꯇ ꯃꯌꯥꯝ ꯋꯥꯔꯛ ꯇꯧꯕ ꯃꯌꯥꯝ ꯂꯩꯔꯤꯕ꯫ ꯄ꯭ꯔꯗ꯭ꯌꯨꯁꯔꯁ ꯌꯥꯝ ꯆꯥꯎꯕ ꯔꯣꯜ ꯑꯃ ꯂꯧꯔꯤꯅꯦꯕ꯫ ꯑꯇꯣꯞꯄ ꯁ꯭ꯇꯦꯠꯇ, ꯑꯇꯣꯞꯄ ꯀꯟꯇ꯭ꯔꯤꯗ ꯀꯔꯤ ꯁ꯭ꯇꯦꯟꯗꯔꯠꯇ ꯋꯥꯔꯛ ꯇꯧꯔꯤ, ꯀꯃꯥꯏꯅ ꯋꯥꯔꯛ ꯇꯧꯔꯤ, ꯀꯔꯤ ꯀꯔꯤ ꯐꯦꯁꯤꯂꯤꯇꯤꯁ ꯄꯤꯔꯤꯅꯣ ꯍꯥꯏꯕ ꯃꯌꯥꯝ ꯑꯃ ꯈꯪꯕ ꯌꯥꯕꯒꯤ ꯑꯦꯔꯤꯌꯥ ꯐꯪꯒꯅꯤ ꯍꯥꯏꯅ ꯊꯥꯖꯩ꯫